ꯂꯩꯕꯥꯛ ꯑꯁꯤꯗ, ꯑꯩꯈꯣꯏ ꯃꯅꯤꯄꯨꯔ ꯂꯩꯕꯥꯛꯁꯤꯗ 2023ꯗꯒꯤ ꯊꯥꯅ ꯃꯦꯗꯒꯤ ꯍꯧꯔꯛꯏꯕ ꯏꯔꯥꯡꯁꯤꯅ ꯍꯧꯖꯤꯛ ꯐꯥꯎꯕꯗ ꯆꯍꯤ 3 ꯍꯦꯟꯅ ꯐꯥꯔꯛꯑ ꯐꯥꯎꯕꯗ ꯑꯩꯈꯣꯏꯒꯤ ꯃꯅꯤꯄꯨꯔꯁꯤꯗ ꯐꯨꯔꯨꯞ ꯀꯌꯥꯅ ꯍꯤꯡꯃꯤꯟꯅꯔꯤꯕ, ꯆꯥꯃꯤꯟꯅꯔꯤꯕ ꯃꯌꯥꯝ ꯏꯪ ꯇꯞꯅ ꯂꯩꯔꯝꯕ ꯃꯅꯤꯄꯨꯔ ꯑꯁꯤ ꯀꯥꯡꯂꯨꯞ ꯈꯔꯗꯒꯤ ꯅꯨꯡꯉꯥꯏꯇꯕꯗꯒꯤ ꯊꯣꯔꯛꯄꯗꯒꯤ ꯂꯥꯟꯅ ꯉꯁꯤ ꯑꯩꯈꯣꯏꯒꯤ ꯄ꯭ꯔꯖꯥ, ꯃꯅꯤꯄꯨꯔꯒꯤ ꯄ꯭ꯔꯖꯥꯁꯤꯡ, ꯃꯤꯆꯝ ꯄ꯭ꯔꯖꯥ ꯌꯥꯝꯅ ꯍꯥꯠꯈ꯭ꯔꯦ꯫ ꯑꯋꯥꯕꯅ ꯊꯜꯂꯕ ꯃꯅꯤꯄꯨꯔ ꯑꯁꯤ ꯍꯧꯖꯤꯛ ꯐꯥꯎꯕꯗ ꯂꯣꯏꯕ ꯉꯝꯗ꯭ꯔꯤ꯫ ꯀꯩꯗꯧꯉꯩ ꯂꯣꯏꯗꯣꯏꯅꯣ ꯍꯥꯏꯅ ꯃꯌꯥꯝꯒꯤ ꯋꯥꯍꯪ ꯍꯪꯅꯔꯤ꯫ ꯑꯗꯨꯅ ꯑꯊꯨꯕ ꯃꯇꯝꯗ ꯃꯁꯤ ꯏꯪ ꯇꯞꯅ ꯂꯩꯕ, ꯍꯥꯟꯅꯒꯤ ꯃꯅꯤꯄꯨꯔꯗꯒꯤ ꯍꯦꯟꯗꯣꯛꯅ ꯏꯪ ꯇꯞꯅ ꯂꯩꯕ ꯃꯅꯤꯄꯨꯔꯁꯦ ꯄꯥꯝꯖꯩ ꯍꯥꯏꯅ ꯉꯁꯤ ꯑꯩꯈꯣꯏ ꯃꯅꯤꯄꯨꯔ ꯃꯅꯨꯡꯗ ꯑꯩꯈꯣꯏ ꯁꯉꯥꯏꯕꯨ ꯀꯕꯨꯏ ꯈꯨꯜ ꯑꯃꯗꯤ ꯍꯣꯝꯂꯦꯟ ꯍꯥꯏꯅ ꯑꯩꯈꯣꯏꯒꯤ ꯁꯥꯏꯠꯇ ꯂꯩꯕ ꯑꯩꯈꯣꯏ ꯒ꯭ꯔꯨꯞ ꯑꯁꯤ ꯁꯥꯖꯔꯒ ꯂꯩꯕꯥꯛ ꯑꯁꯤꯒꯤ ꯑꯁꯤꯒꯨꯝꯕ ꯌꯥꯝꯅ ꯏꯃꯣꯁꯅꯦꯜ ꯑꯣꯏꯔꯕ, ꯃꯤꯁꯤ ꯃꯤꯅꯥꯅ ꯊꯜꯂꯕ ꯃꯐꯝ ꯑꯁꯤ ꯇꯧꯔꯤꯕ ꯑꯁꯤ ꯑꯩꯈꯣꯏ ꯄꯦꯟꯗ꯭ꯔꯦ ꯍꯥꯏꯅ ꯉꯁꯤ ꯑꯩꯈꯣꯏꯅ ꯃꯌꯥꯝ ꯈꯨꯜꯗꯒꯤ ꯊꯣꯔꯛꯑꯒ ꯙꯔꯅꯥ ꯑꯁꯤ ꯐꯝꯖꯕꯅꯤ꯫ ꯑꯗꯨꯅ ꯃꯌꯥꯝꯒꯤ ꯑꯁꯤꯒꯨꯝꯕ ꯑꯩꯈꯣꯏꯒꯤ ꯃꯌꯥꯝꯒꯤ ꯈꯣꯟꯖꯦꯜ, ꯑꯩꯈꯣꯏꯒꯤ ꯃꯌꯥꯝꯒꯤ ꯀꯩꯅꯣ, ꯃꯦꯁꯦꯖꯁꯤ ꯃꯌꯥꯝꯗ ꯑꯃꯨꯛꯀ ꯍꯦꯟꯅ ꯈꯪꯍꯟꯅꯤꯡꯉꯤ꯫ ꯍꯥꯟꯅꯁꯨ ꯈꯪꯂꯤꯕ ꯉꯥꯛꯇꯅꯤ, ꯑꯗꯨ ꯑꯣꯏꯁꯨ ꯂꯥꯟ ꯑꯁꯦ ꯑꯩꯈꯣꯏ ꯄꯥꯝꯖꯗꯦ꯫ ꯑꯗꯨꯅ ꯐꯠꯇꯕ ꯀꯔꯞꯁꯟ ꯑꯁꯦ ꯑꯩꯈꯣꯏꯅ ꯊꯤꯡꯁꯤ, ꯑꯃꯗꯤ ꯑꯩꯈꯣꯏꯒꯤ ꯂꯩꯕꯥꯛ ꯑꯁꯤꯒꯤ ꯄ꯭ꯔꯖꯥꯒꯤ ꯃꯄꯥ ꯃꯄꯤ ꯑꯣꯏꯔꯤꯕ ꯐꯝꯅꯥꯏꯕ ꯃꯤꯅꯤꯁꯇꯔ ꯃꯌꯥꯝ ꯃꯁꯤꯡꯁꯤꯅ ꯀꯩꯗꯧꯕꯒꯤ ꯉꯁꯤ ꯂꯥꯛꯏꯕ ꯂꯩꯔꯤꯕ ꯂꯥꯟ ꯑꯁꯤ ꯃꯣꯏꯅ ꯀꯩꯗꯧꯕꯒꯤ ꯈꯥꯝꯕ ꯉꯝꯗ꯭ꯔꯤꯕꯅꯣ ꯍꯥꯏꯕ ꯑꯃ ꯀꯣꯏꯁꯟ ꯍꯪꯖꯔꯤ꯫ ꯃꯈꯣꯏꯗꯤ ꯃꯌꯥꯝꯒꯤ ꯄ꯭ꯔꯖꯥꯒꯤ ꯃꯄꯥ ꯃꯄꯤ ꯑꯣꯏꯔꯤꯕꯅꯤ꯫ ꯃꯈꯣꯏꯅ ꯉꯝꯒꯦ ꯍꯥꯏꯔꯗꯤ ꯉꯝꯕꯅꯤ꯫ ꯀꯩꯗꯧꯕꯩ ꯃꯐꯝꯗ ꯑꯇꯩꯗꯗꯤ ꯉꯝꯔꯒ ꯀꯩꯗꯧꯕꯩ ꯑꯁꯤꯒꯨꯝꯕ ꯂꯥꯟꯗꯗꯤ ꯉꯝꯗꯕꯅꯣ? ꯃꯥꯒꯤ ꯃꯥꯒꯤ ꯖꯥꯠ ꯖꯥꯠꯀꯤ ꯂꯨꯆꯤꯡꯕ ꯃꯌꯥꯝ, ꯍꯧꯖꯤꯛ ꯑꯩꯈꯣꯏꯒꯤ ꯃꯤꯡ ꯑꯣꯏꯅ ꯄꯜꯂꯕꯗ ꯑꯃꯨꯛꯀꯣ, ꯑꯗꯒꯤ ꯀꯣꯀꯣꯃꯤ ꯈꯣꯏ, ꯑꯁꯤꯒꯨꯝꯕ ꯃꯁꯛ ꯅꯥꯏꯔꯕ ꯑꯩꯈꯣꯏ ꯃꯅꯤꯄꯨꯔꯁꯤꯗ ꯃꯌꯥꯝꯒꯤꯗꯃꯛꯇ ꯆꯣꯡꯊꯣꯔꯛꯄ ꯃꯌꯥꯝꯁꯤꯒ, ꯂꯤꯗꯔꯁꯤꯡꯒ ꯋꯥ ꯇꯥꯟꯅꯔꯒ ꯑꯊꯨꯕ ꯃꯇꯝꯗ ꯑꯩꯈꯣꯏꯒꯤ ꯃꯄꯥ ꯃꯄꯨ ꯁꯛꯂꯕ ꯃꯤꯅꯤꯁꯇꯔꯁꯤꯡ ꯑꯁꯤ ꯍꯥꯏꯔꯕꯗ ꯍꯥꯟꯅꯒꯤ ꯃꯤꯔꯥꯎꯈꯣꯜ ꯂꯩ, ꯐꯝ ꯀꯣꯜꯂꯒ ꯂꯩꯕ ꯍꯥꯏꯕꯁꯤ ꯃꯣꯏꯗꯒꯤ ꯑꯗꯨꯝ ꯍꯥꯏꯐꯝ ꯊꯣꯛꯄꯅꯤ ꯍꯥꯏꯅ ꯍꯥꯏꯌꯦ꯫ ꯑꯗꯨꯅ ꯑꯊꯨꯕ ꯃꯇꯝꯗ ꯃꯄꯥ ꯃꯄꯨ ꯑꯣꯏꯕ ꯃꯈꯣꯏꯒ ꯑꯩꯈꯣꯏꯒꯤ ꯁꯪꯁꯊꯥꯟꯒꯤ ꯂꯤꯗꯔꯁꯤꯡꯁꯤꯒ ꯑꯊꯨꯕ ꯃꯇꯝꯗ ꯃꯁꯤꯁꯦ ꯏꯪꯅ ꯇꯞꯅ ꯆꯤꯛꯅ ꯂꯩꯅꯕ ꯑꯩꯈꯣꯏꯒꯤ ꯃꯅꯤꯄꯨꯔꯁꯦ ꯑꯃ ꯑꯃ ꯅꯨꯡꯁꯤꯅꯅ ꯂꯩꯃꯤꯟꯅꯕꯁꯤ ꯄꯥꯝꯃꯤ ꯍꯥꯏꯅ ꯑꯩꯈꯣꯏꯅ ꯋꯨꯃꯦꯟ ꯁꯣꯁꯥꯏꯇꯤ ꯇꯔꯞꯇꯒꯤ ꯑꯩꯈꯣꯏꯅ ꯃꯁꯤ ꯍꯟꯅ ꯍꯟꯅ ꯑꯩꯈꯣꯏꯅ ꯈꯪꯍꯟꯖꯔꯤ ꯍꯥꯏꯕꯁꯤ꯫ ꯍꯥꯏꯖꯔꯒ꯫ ꯃꯦꯒꯤ ꯇꯥꯔꯤꯛ 15 ꯏꯔꯥꯏ ꯅꯨꯃꯤꯠꯀꯤ ꯌꯥꯏꯐꯔꯕ ꯄꯨꯡꯐꯝ ꯑꯁꯤꯗ ꯑꯩꯈꯣꯏꯅ ꯄ꯭ꯔꯣꯇꯦꯁꯟ ꯇꯧꯖꯔꯤꯕ, ꯙꯔꯅꯥ ꯐꯝꯖꯔꯤꯕꯁꯤ ꯃꯅꯤꯄꯨꯔ ꯃꯨꯠꯊꯠꯄ ꯌꯥꯔꯣꯏ, ꯏꯟꯗꯤꯌꯥ ꯒꯣꯔꯃꯦꯟꯒꯤ ꯄ꯭ꯔꯣꯛꯁꯤ ꯋꯥꯔꯁꯤ ꯈꯨꯗꯛꯇ ꯂꯦꯞꯄꯤꯌꯨ, ꯆꯤꯡ ꯑꯃꯁꯨꯡ ꯇꯝꯗ ꯑꯋꯥ ꯑꯅꯥ ꯇꯥꯔꯤꯕ ꯃꯤꯀꯞ ꯃꯤꯔꯥꯎꯈꯣꯟ ꯊꯣꯛꯏꯕꯁꯦ ꯃꯁꯤ ꯊꯃꯣꯏ ꯄꯦꯟꯖꯗꯦ, ꯅꯨꯡꯉꯥꯏꯖꯗꯦ ꯍꯥꯏꯅ ꯃꯁꯤ ꯋꯥꯐꯝꯁꯤꯒꯤ ꯁꯤꯗ ꯌꯨꯝꯐꯝ ꯑꯣꯏꯔꯒ ꯐꯝꯖꯕ ꯙꯔꯅꯥꯅꯤ ꯃꯁꯤ꯫ ꯄꯟꯖꯗ꯭ꯔꯕꯁꯨ ꯇꯣꯔꯣꯡꯂꯥꯎꯕꯤꯒꯤ ꯊꯧꯗꯣꯛ, ꯎꯈ꯭ꯔꯨꯜ ꯗꯤꯁꯇ꯭ꯔꯤꯛꯀꯤ ꯀꯥꯝꯖꯣꯡꯒꯤ ꯊꯧꯗꯣꯛ ꯃꯤꯌꯥꯝꯅ ꯊꯣꯏꯗꯣꯛ ꯍꯦꯟꯗꯣꯛꯅ ꯈꯪꯅꯔꯕꯅꯤ꯫ ꯃꯁꯤ ꯎꯅ ꯎꯅ ꯈꯪꯖꯤꯟꯅꯗꯗꯅ ꯏꯟꯗꯤꯌꯥ ꯒꯣꯔꯃꯦꯟ ꯑꯃꯁꯨꯡ ꯁ꯭ꯇꯦꯠ ꯒꯣꯔꯃꯦꯟꯅ ꯂꯩꯁꯤꯟꯕꯁꯦ ꯃꯁꯤ ꯄꯦꯟꯅꯤꯡꯉꯥꯏꯗꯤ ꯑꯣꯏꯗꯦꯅ ꯋꯥꯐꯝꯁꯤ ꯌꯨꯝꯗ ꯊꯝꯖꯒꯦ ꯃꯤꯌꯥꯝꯗ꯫ ꯑꯩꯈꯣꯏ ꯁꯉꯥꯏꯄ꯭ꯔꯧ ꯀꯕꯨꯏ ꯈꯨꯟ ꯑꯃꯁꯨꯡ ꯁꯉꯥꯏꯄ꯭ꯔꯧ ꯅ꯭ꯌꯨ ꯇ꯭ꯔꯥꯏꯕꯦꯜ ꯀꯣꯂꯣꯅꯤꯁꯤꯗ ꯂꯩꯖꯔꯤꯕ ꯃꯤꯌꯥꯝꯁꯤꯅ ꯐꯝꯖꯔꯤꯕ ꯃꯤꯐꯝꯁꯤꯗꯤ, ꯋꯥꯀꯠ ꯃꯤꯐꯝꯁꯤꯗꯤ ꯑꯩꯈꯣꯏ ꯏꯪ ꯇꯞꯄ, ꯁꯥꯟꯇꯤ ꯂꯩꯕ, ꯄꯤꯁ ꯄꯥꯝꯃꯦꯅ ꯐꯝꯖꯕꯅꯤ꯫ ꯃꯁꯤ ꯃꯤꯌꯥꯝꯅꯁꯨ ꯁꯔꯨꯛ ꯌꯥꯕꯤꯗꯨꯅ ꯇꯧꯕꯤꯕꯒꯤꯗꯃꯛꯇ ꯅꯨꯡꯉꯥꯏꯕ ꯐꯣꯡꯗꯣꯛꯆꯔꯤ ꯍꯥꯏꯅ ꯃꯐꯝꯁꯤꯗ, ꯃꯇꯥꯡꯁꯤꯗ꯫ Go back! Central Force! Go back! Central Force! Go back! Central Force! Long live Manipur! Long live Manipur! Long live Manipur! ꯃꯅꯤꯄꯨꯔꯒꯤ ꯁꯛꯇꯝ ꯀꯥꯏꯕ ꯌꯥꯔꯣꯏ! ꯃꯅꯤꯄꯨꯔꯒꯤ ꯁꯛꯇꯝ ꯀꯥꯏꯕ ꯌꯥꯔꯣꯏ! ꯃꯅꯤꯄꯨꯔꯒꯤ ꯁꯛꯇꯝ ꯀꯥꯏꯕ ꯌꯥꯔꯣꯏ! Go back! Central Force! Go back! Central Force! Go back! Central Force! ꯈꯨꯗꯛꯇ ꯃꯤꯆꯝ ꯍꯥꯠꯄ ꯌꯥꯅꯤꯡꯗꯦ! ꯈꯨꯗꯛꯇ ꯃꯤꯆꯝ ꯍꯥꯠꯄ ꯌꯥꯅꯤꯡꯗꯦ! ꯈꯨꯗꯛꯇ ꯃꯤꯆꯝ ꯍꯥꯠꯄ ꯌꯥꯅꯤꯡꯗꯦ! ꯌꯥꯅꯤꯡꯗꯦ! Go back! Indian force! Go back! Indian force! Go back! Don't stay! ꯉꯥꯛꯆꯒꯗꯕꯅꯤ꯫ ꯑꯩꯈꯣꯏꯒꯤ ꯂꯩꯕꯥꯛ ꯑꯩꯈꯣꯏꯅ ꯉꯥꯛꯆꯒꯗꯕꯅꯤ꯫ ꯑꯩꯈꯣꯏꯒꯤ ꯂꯩꯕꯥꯛ ꯑꯩꯈꯣꯏꯅ ꯉꯥꯛꯆꯒꯗꯕꯅꯤ꯫ ꯑꯩꯈꯣꯏ ꯅꯤꯡꯇꯝꯅ ꯍꯤꯡꯒꯗꯕꯅꯤ꯫ ꯑꯩꯈꯣꯏ ꯅꯤꯡꯇꯝꯅ ꯍꯤꯡꯒꯗꯕꯅꯤ꯫ ꯑꯩꯈꯣꯏ ꯅꯤꯡꯇꯝꯅ ꯍꯤꯡꯒꯗꯕꯅꯤ꯫ ꯑꯩꯈꯣꯏ ꯅꯤꯡꯇꯝꯅ ꯍꯤꯡꯒꯗꯕꯅꯤ꯫ Go! Don't cry! Don't cry! Proxy war ꯇꯧꯗꯨꯅ ꯃꯤꯆꯝ ꯃꯤꯌꯥꯝ! ꯄ꯭ꯔꯣꯛꯁꯤ ꯋꯥꯔ ꯇꯧꯗꯨꯅ ꯃꯤꯆꯝ ꯃꯤꯌꯥꯝ! Central Force! Go back! Central Force! Go back! Central Force! Long live Manipur! Long live Manipur! Long live Manipur! ꯃꯅꯤꯄꯨꯔꯒꯤ ꯁꯛꯇꯝ ꯀꯥꯏꯕ ꯌꯥꯔꯣꯏ! ꯃꯅꯤꯄꯨꯔꯒꯤ ꯁꯛꯇꯝ ꯀꯥꯏꯕ ꯌꯥꯔꯣꯏ!